ꯋꯥꯡꯒꯣꯏꯗ ꯌꯨꯝ 95ꯒꯤ ꯃꯤ ꯑꯃꯃꯝ ꯄꯣꯖꯤꯇꯤꯚ ꯑꯣꯏꯔꯦ꯫ ꯍꯨꯝꯅꯤꯒꯤ ꯃꯅꯨꯡꯗ ꯄꯣꯖꯤꯇꯤꯚ ꯑꯣꯏꯕ 10 ꯁꯤꯈꯤ꯫ ꯃꯤ 447 ꯄꯣꯖꯤꯇꯤꯚ ꯑꯣꯏꯈꯤ, 666 ꯐꯈꯤ꯫ ꯃꯔꯛꯀꯤ ꯃꯤꯈꯜ ꯄꯥꯡꯊꯣꯛꯈꯤꯕ ꯋꯥꯡꯒꯣꯏ ꯑꯦꯁꯦꯝꯕ꯭ꯂꯤ ꯀꯟꯁꯇꯤꯇ꯭ꯋꯦꯟꯁꯤꯗ ꯀꯣꯚꯤꯗ-19 ꯄꯣꯖꯤꯇꯤꯚ ꯑꯣꯏꯕꯒꯤ ꯆꯥꯡ ꯍꯦꯟꯒꯠꯂꯛꯄ ꯌꯥꯕꯒꯤ ꯐꯤꯕꯝ ꯂꯩꯕꯗꯒꯤ ꯉꯔꯥꯡꯗꯒꯤ ꯍꯧꯔꯒ ꯀꯟꯁꯇꯤꯇ꯭ꯋꯦꯟꯁꯤ ꯑꯁꯤꯗ ꯂꯥꯏꯆꯠ ꯑꯁꯤꯒꯤ ꯇꯦꯁ ꯇꯧꯕ ꯍꯧꯈ꯭ꯔꯦ ꯑꯃꯁꯨꯡ ꯅꯧꯅ ꯃꯤꯑꯣꯏ 95 ꯄꯣꯖꯤꯇꯤꯚ ꯑꯣꯏꯕ ꯊꯦꯡꯅꯔꯦ꯫ ꯍꯦꯜꯊ ꯗꯤꯄꯥꯔꯠꯃꯦꯟꯠ ꯑꯃꯁꯨꯡ ꯏꯝꯐꯥꯜ ꯋꯦꯁ ꯗꯤꯁꯇ꯭ꯔꯤꯛ ꯑꯦꯗꯃꯤꯅꯤꯁꯇ꯭ꯔꯦꯁꯟꯅ ꯄꯨꯟꯅ ꯁꯤꯜꯂꯒ ꯉꯔꯥꯡ ꯀꯟꯁꯇꯤꯇ꯭ꯋꯦꯟꯁꯤ ꯑꯁꯤꯒꯤ ꯃꯐꯝ 11, ꯍꯥꯏꯕꯗꯤ ꯁꯥꯃꯨꯔꯧ ꯑꯋꯥꯡ ꯂꯩꯀꯥꯏ ꯀꯝꯃ꯭ꯌꯨꯅꯤꯇꯤ ꯍꯣꯜ, ꯁꯥꯃꯨꯔꯧ ꯒꯚꯔꯟꯃꯦꯟꯠ ꯍꯥꯏ ꯁ꯭ꯀꯨꯜ, ꯁꯥꯃꯨꯔꯧ ꯃꯈꯥ ꯂꯩꯀꯥꯏ ꯀꯝꯃ꯭ꯌꯨꯅꯤꯇꯤ ꯍꯣꯜ, TYDC club, ꯅꯥꯎꯔꯦꯝ ꯆꯥꯄ꯭ꯔꯧ ꯃꯈꯥ ꯂꯩꯀꯥꯏ ꯀꯝꯃ꯭ꯌꯨꯅꯤꯇꯤ ꯍꯣꯜ, ꯈꯣꯡꯅꯥꯡ ꯍꯅꯨꯕꯤ ꯀꯝꯃ꯭ꯌꯨꯅꯤꯇꯤ ꯍꯣꯜ, ꯂꯥꯏꯔꯦꯝꯕꯤ ꯀꯝꯃ꯭ꯌꯨꯅꯤꯇꯤ ꯍꯣꯜ, ꯊꯝꯕꯧ ꯍꯥꯏ ꯁ꯭ꯀꯨꯜ, ꯊꯧꯗꯥꯝ ꯂꯩꯀꯥꯏ ꯀꯝꯃ꯭ꯌꯨꯅꯤꯇꯤ ꯍꯣꯜ ꯑꯃꯗꯤ ꯋꯥꯡꯒꯣꯏ ꯍꯥꯏ ꯁ꯭ꯀꯨꯜꯗ ꯄꯨꯟꯅ ꯃꯤꯑꯣꯏ 533 ꯇꯦꯁ ꯇꯧꯕꯗ ꯃꯤꯑꯣꯏ 95 ꯄꯣꯖꯤꯇꯤꯚ ꯑꯣꯏꯕ ꯊꯦꯡꯅꯈꯤꯕꯅꯤ ꯍꯥꯏꯔꯤ꯫ ꯉꯔꯥꯡꯗꯒꯤ ꯍꯧꯈꯤꯕ ꯌꯨꯝꯊꯣꯡ ꯈꯨꯗꯤꯡꯒꯤ ꯃꯤꯑꯣꯏ ꯑꯃꯃꯝ ꯇꯦꯁ ꯇꯧꯕ ꯍꯧꯈꯤꯕ ꯑꯁꯤ ꯉꯁꯤꯅ ꯃꯐꯝ ꯇꯔꯦꯠꯇ, ꯑꯗꯨꯒ ꯍꯌꯦꯡꯅ ꯃꯐꯝ ꯃꯥꯄꯟꯗ ꯇꯧꯒꯅꯤ꯫ ꯇꯦꯁ ꯑꯁꯤꯒꯤ ꯃꯇꯨꯡꯗ ꯂꯥꯏꯆꯠ ꯑꯁꯤꯒꯤ ꯃꯔꯤ ꯂꯩꯅꯕ ꯊꯕꯛꯁꯤꯡ ꯃꯔꯤ ꯂꯩꯅꯕ ꯗꯤꯄꯥꯔꯠꯃꯦꯟꯠꯁꯤꯡꯅ ꯄꯥꯏꯈꯠꯀꯗꯕꯅꯤ꯫ ꯍꯟꯗꯛ ꯃꯔꯛꯀꯤ ꯃꯤꯈꯜ ꯄꯥꯡꯊꯣꯛꯈꯤꯕ ꯑꯦꯁꯦꯝꯕ꯭ꯂꯤ ꯀꯟꯁꯇꯤꯇ꯭ꯋꯦꯟꯁꯤꯁꯤꯡꯗ ꯃꯤꯈꯜꯒ ꯃꯔꯤ ꯂꯩꯅꯅ ꯃꯤ ꯌꯥꯝꯅ ꯄꯨꯟꯈꯤꯕ ꯑꯗꯨ ꯌꯦꯡꯂꯒ ꯄꯣꯖꯤꯇꯤꯚ ꯑꯣꯏꯕ ꯃꯤꯒꯤ ꯃꯁꯤꯡ ꯍꯦꯟꯒꯠꯂꯛꯄ ꯌꯥꯏ ꯍꯥꯏꯕꯒꯤ ꯊꯥꯖꯕ ꯂꯩꯕꯗꯒꯤ ꯒꯚꯔꯟꯃꯦꯟꯠ ꯑꯃꯗꯤ ꯃꯔꯤ ꯂꯩꯅꯕꯁꯤꯡꯅ ꯈꯟꯅꯔꯒ ꯋꯥꯔꯦꯞ ꯂꯧꯗꯨꯅ ꯉꯔꯥꯡꯗꯒꯤ ꯌꯨꯝ ꯑꯃꯃꯝꯒꯤ ꯃꯤ ꯑꯃꯃꯝ ꯀꯣꯚꯤꯗ-19 ꯇꯦꯁ ꯇꯧꯕ ꯍꯧꯈꯤꯕꯅꯤ꯫ ꯄꯟꯕ ꯌꯥꯕꯗꯤ ꯂꯩꯕꯥꯛꯁꯤꯗ ꯀꯣꯚꯤꯗ-19ꯒꯤ ꯑꯀꯟꯕ ꯆꯩꯊꯦꯡ ꯂꯩꯕꯅ ꯍꯟꯗꯛꯀꯤ ꯃꯔꯛꯀꯤ ꯃꯤꯈꯜ ꯑꯗꯨꯗ ꯇꯣꯉꯥꯟꯕ SOP ꯊꯣꯛꯇꯨꯅ ꯃꯗꯨꯒꯤ ꯄꯜꯂꯤꯕ ꯋꯥꯐꯝꯁꯤꯡ ꯉꯥꯛꯅꯕ ꯈꯪꯍꯜꯂꯕꯁꯨ, ꯃꯤꯈꯜꯒꯤ ꯀꯦꯝꯄꯦꯟ ꯃꯃꯥꯡꯗꯒꯤ ꯍꯧꯔꯒ ꯃꯤꯈꯜꯒꯤ ꯐꯜ ꯂꯥꯎꯊꯣꯛꯄ ꯂꯣꯏꯔꯕ ꯐꯥꯎꯕ ꯃꯤꯌꯥꯝꯅ SOPꯗ ꯄꯜꯂꯤꯕ ꯋꯥꯐꯝꯁꯤꯡ ꯏꯉꯥꯛ ꯉꯥꯛꯅꯈꯤꯗꯕꯅꯤ꯫ ꯃꯔꯛꯀꯤ ꯃꯤꯈꯜ ꯄꯥꯡꯊꯣꯛꯈꯤꯕ ꯑꯦꯁꯦꯝꯕ꯭ꯂꯤ ꯀꯟꯁꯇꯤꯇ꯭ꯋꯦꯟꯁꯤꯁꯤꯡꯗꯤ ꯉꯔꯥꯡꯗꯒꯤ ꯇꯦꯁ ꯇꯧꯕ ꯍꯧꯈꯤꯕ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯋꯥꯡꯒꯣꯏ ꯑꯃꯗꯤ ꯊꯧꯕꯥꯜ ꯗꯤꯁꯇ꯭ꯔꯤꯛꯀꯤ ꯃꯅꯨꯡ ꯆꯟꯕ ꯂꯤꯂꯣꯡ ꯑꯃꯁꯨꯡ ꯋꯥꯡꯖꯤꯡ ꯇꯦꯟꯊꯥ ꯑꯃꯁꯨꯡ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯁꯥꯏꯇꯨꯅꯤ꯫ ꯆꯨꯔꯥꯆꯥꯟꯄꯨꯔ ꯗꯤꯁꯇ꯭ꯔꯤꯛꯀꯤ ꯁꯤꯡꯍꯥꯠꯁꯨ ꯍꯟꯗꯛ ꯃꯔꯛꯀꯤ ꯃꯤꯈꯜ ꯄꯥꯡꯊꯣꯛꯄ ꯑꯗꯨꯗ ꯌꯥꯎꯗꯨꯅ ꯑꯀꯤꯕ ꯐꯪꯂꯕ ꯐꯤꯕꯝ ꯑꯣꯏꯔꯝꯕ ꯌꯥꯕꯅꯤ꯫ ꯑꯗꯨꯕꯨ ꯑꯦꯁꯦꯝꯕ꯭ꯂꯤ ꯀꯟꯁꯇꯤꯇ꯭ꯋꯦꯟꯁꯤ ꯑꯁꯤꯒꯤ ꯃꯤꯔꯦꯞ ꯆꯦ ꯄꯤꯁꯤꯜꯂꯛꯄ ꯃꯤꯑꯣꯏ ꯑꯅꯤꯒꯤ ꯃꯅꯨꯡꯗ ꯑꯃꯅ ꯃꯤꯔꯦꯞ ꯆꯦ ꯂꯧꯊꯣꯛꯈꯤꯕꯗꯒꯤ ꯃꯔꯤ ꯂꯩꯅꯕ ROꯅ ꯅꯥꯏꯇꯣꯝ ꯇꯥꯍꯧꯔꯕ ꯃꯤꯔꯦꯞ ꯑꯗꯨ ꯂꯝꯕꯥ ꯌꯥꯎꯗꯅ ꯃꯥꯏ ꯄꯥꯛꯂꯦ ꯍꯥꯏꯅ ꯂꯥꯎꯊꯣꯛꯇꯨꯅ ꯃꯤꯌꯥꯝ ꯇꯤꯟꯗꯨꯅ ꯄꯥꯡꯊꯣꯛꯀꯗꯕ ꯃꯔꯛꯀꯤ ꯃꯤꯈꯜ ꯄꯥꯡꯊꯣꯛꯈꯤꯗꯕꯅꯤ꯫ ꯑꯃꯔꯣꯝꯗ, ꯅꯤꯉꯣꯜ ꯆꯥꯛꯀꯧꯕ ꯃꯅꯨꯡꯒꯤ ꯌꯥꯎꯅ ꯀꯣꯚꯤꯗ-19 ꯄꯣꯖꯤꯇꯤꯚ ꯑꯣꯏꯕ ꯃꯤꯑꯣꯏ 10 ꯂꯩꯈꯤꯗꯕꯒ ꯂꯣꯏꯅꯅ ꯂꯥꯏꯆꯠ ꯑꯁꯤꯅ ꯃꯔꯝ ꯑꯣꯏꯔꯒ ꯂꯩꯈꯤꯗꯕ ꯃꯁꯤꯡ 231 ꯁꯨꯔꯦ ꯑꯃꯁꯨꯡ ꯂꯥꯏꯆꯠ ꯑꯁꯤꯗꯒꯤ ꯐꯕꯒꯤ ꯆꯥꯡ ꯆꯥꯗ 66.29 ꯌꯧꯔꯦ꯫ ꯂꯥꯏꯆꯠ ꯑꯁꯤꯒꯤ ꯋꯥꯉꯥꯡꯂꯣꯏ ꯑꯃꯁꯨꯡ ꯍꯦꯜꯊꯀꯤ ꯑꯦꯗꯤꯁꯅꯦꯜ ꯗꯥꯏꯔꯦꯛꯇꯔ ꯗꯥꯛꯇꯔ ꯈꯣꯏꯔꯣꯝ ꯁꯆꯤꯀꯨꯃꯥꯔ ꯃꯉꯥꯡꯅ ꯊꯣꯛꯄ ꯆꯦꯔꯣꯜ ꯑꯃꯒꯤ ꯃꯇꯨꯡ ꯏꯟꯅ, ꯍꯧꯈꯤꯕ ꯄꯨꯡ 24 ꯑꯁꯤꯗ ꯁꯤꯖ ꯍꯣꯁꯄꯤꯇꯥꯜ, ꯔꯥꯖ ꯃꯦꯗꯤꯁꯤꯇꯤ ꯑꯃꯁꯨꯡ ꯔꯤꯝꯁꯇ ꯄꯨꯟꯅ ꯃꯤꯑꯣꯏ ꯇꯔꯨꯛ ꯂꯥꯏꯆꯠ ꯑꯁꯤꯅ ꯃꯔꯝ ꯑꯣꯏꯔꯒ ꯂꯩꯈꯤꯗ꯭ꯔꯦ ꯍꯥꯏꯔꯤ꯫ ꯏꯝꯐꯥꯜ ꯏꯁꯇꯒꯤ ꯂꯩꯈꯤꯗꯕꯁꯤꯡ ꯑꯗꯨ ꯆꯍꯤ 65, ꯆꯍꯤ 52, ꯆꯍꯤ 77 ꯑꯃꯁꯨꯡ ꯆꯍꯤ 27 ꯁꯨꯔꯕ ꯅꯨꯄꯥ ꯃꯔꯤꯅꯤ, ꯑꯗꯨꯒ ꯏꯝꯐꯥꯜ ꯏꯁꯇꯒꯤ ꯂꯩꯈꯤꯗꯕ ꯑꯗꯨ ꯆꯍꯤ 75 ꯁꯨꯔꯕ ꯅꯨꯄꯤ ꯑꯃꯅꯤ ꯑꯃꯁꯨꯡ ꯊꯧꯕꯥꯜꯗꯒꯤ ꯂꯩꯈꯤꯗꯕ ꯑꯗꯨꯅ ꯆꯍꯤ 75 ꯁꯨꯔꯕ ꯅꯨꯄꯤ ꯑꯃꯅꯤ ꯍꯥꯏꯔꯤ꯫ ꯊꯥ ꯑꯁꯤꯒꯤ 16ꯇ ꯂꯥꯏꯆꯠ ꯑꯁꯤꯒꯤ ꯄꯣꯖꯤꯇꯤꯚ ꯑꯣꯏꯕ ꯏꯝꯐꯥꯜ ꯋꯦꯁꯇꯒꯤ ꯅꯨꯄꯥ ꯑꯅꯤ ꯑꯗꯨꯒ ꯆꯨꯔꯥꯆꯥꯟꯄꯨꯔꯗꯒꯤ ꯅꯨꯄꯥ ꯑꯃ ꯂꯩꯈꯤꯗꯦ, ꯂꯣꯏꯅꯅ ꯉꯔꯥꯡ ꯏꯝꯐꯥꯜ ꯏꯁꯇꯒꯤ ꯅꯨꯄꯥ ꯑꯃꯒ ꯂꯩꯈꯤꯗꯦ ꯍꯥꯏꯔꯤ꯫ ꯍꯧꯈꯤꯕ ꯄꯨꯡ 24 ꯑꯁꯤꯗ ꯁꯦꯟꯇ꯭ꯔꯦꯜ ꯑꯥꯔꯝ ꯄꯨꯂꯤꯁ ꯐꯣꯔꯁꯀꯤ ꯄꯥꯔꯁꯣꯅꯦꯜ ꯑꯍꯨꯝ ꯌꯥꯎꯔꯒ ꯄꯨꯟꯅ ꯃꯤꯑꯣꯏ 110 ꯅꯧꯅ ꯖꯦꯅꯤꯝꯁ, ꯔꯤꯝꯁ, ꯏꯝꯐꯥꯜ ꯋꯦꯁ, ꯃꯥꯏꯄꯥꯛꯄꯤ ꯍꯣꯁꯄꯤꯇꯥꯜ, ꯃꯥꯗꯔꯁ ꯀꯦꯌꯔ, ꯑꯦꯟꯁꯤꯌꯦꯟꯠ ꯗꯥꯏꯒꯅꯣꯁꯇꯤꯛꯁ, IRL, CMC, ꯁꯥꯃꯔꯤꯇꯟ hospital, Raj Medicity, hill side hospital, public hospital, advance hospital, ꯁꯤꯖ ꯍꯣꯁꯄꯤꯇꯥꯜ, ꯏꯝꯐꯥꯜ ꯍꯣꯁꯄꯤꯇꯥꯜ, ꯊꯧꯕꯥꯜ, ꯕꯤꯁꯅꯨꯄꯨꯔ, ꯀꯛꯆꯤꯡ, ꯇꯃꯦꯡꯂꯣꯡ, ꯎꯈ꯭ꯔꯨꯜ, ꯀꯥꯡꯄꯣꯛꯄꯤ, ꯁꯦꯅꯥꯄꯇꯤ, ꯆꯥꯟꯗꯦꯜ, ꯖꯤꯔꯤꯕꯥꯝ, ꯇꯦꯡꯅꯧꯄꯜ ꯑꯃꯁꯨꯡ ꯕꯥꯕꯤꯅꯥ ꯗꯥꯏꯒꯅꯣꯁꯇꯤꯛꯁꯇ ꯇꯦꯁ ꯇꯧꯕꯗ ꯄꯣꯖꯤꯇꯤꯚ ꯑꯣꯏꯕ ꯊꯦꯡꯅꯔꯦ ꯍꯥꯏꯔꯤ꯫ ꯖꯦꯅꯔꯦꯜ ꯄꯣꯄꯨꯂꯦꯁꯟꯒꯤ ꯄꯣꯖꯤꯇꯤꯚ ꯑꯣꯏꯕ 107, ꯃꯁꯤꯗ ꯅꯨꯄꯥ 63, ꯅꯨꯄꯤ 44꯫ ꯍꯥꯏꯔꯤꯕꯁꯤ ꯏꯝꯐꯥꯜ ꯋꯦꯁꯇꯒꯤ 37, ꯏꯝꯐꯥꯜ ꯏꯁꯇꯒꯤ 16, ꯊꯧꯕꯥꯜꯗꯒꯤ ꯇꯔꯦꯠ, ꯕꯤꯁꯅꯨꯄꯨꯔꯗꯒꯤ ꯇꯔꯨꯛ, ꯀꯛꯆꯤꯡꯗꯒꯤ 15, ꯎꯈ꯭ꯔꯨꯜꯗꯒꯤ ꯑꯅꯤ, ꯇꯃꯦꯡꯂꯣꯡꯗꯒꯤ ꯃꯥꯄꯜ, ꯆꯨꯔꯥꯆꯥꯟꯄꯨꯔꯗꯒꯤ ꯑꯍꯨꯝ, ꯀꯥꯡꯄꯣꯛꯄꯤꯗꯒꯤ ꯑꯍꯨꯝ, ꯇꯦꯡꯅꯧꯄꯜꯗꯒꯤ ꯑꯃ, ꯆꯥꯟꯗꯦꯜꯗꯒꯤ ꯇꯔꯨꯛ, ꯖꯤꯔꯤꯕꯥꯝꯗꯒꯤ ꯑꯃ ꯑꯃꯁꯨꯡ ꯁꯦꯅꯥꯄꯇꯤꯗꯒꯤ ꯑꯃꯅꯤ꯫ ꯖꯦꯅꯔꯦꯜ ꯄꯣꯄꯨꯂꯦꯁꯟꯒꯤ ꯄꯣꯖꯤꯇꯤꯚ ꯑꯣꯏꯔꯕꯁꯤꯡ ꯑꯗꯨ ꯃꯄꯥꯟꯗ ꯆꯠꯂꯨꯕꯒꯤ ꯇ꯭ꯔꯦꯚꯦꯜ ꯍꯤꯁꯇ꯭ꯔꯤ ꯑꯃꯠꯇ ꯂꯩꯇꯦ ꯍꯥꯏꯔꯤ꯫ ꯅꯥꯀꯜ ꯑꯃꯔꯣꯝꯗ, ꯊꯥ ꯑꯁꯤꯒꯤ 16ꯇ ꯅꯧꯅ ꯂꯥꯏꯆꯠ ꯑꯁꯤꯒꯤ ꯃꯤꯑꯣꯏ 178 ꯄꯣꯖꯤꯇꯤꯚ ꯑꯣꯏꯕ ꯊꯦꯡꯅꯈꯤ꯫ ꯂꯣꯏꯅꯅ ꯉꯔꯥꯡ ꯁꯦꯟꯇ꯭ꯔꯦꯜ ꯑꯥꯔꯝ ꯄꯨꯂꯤꯁ ꯐꯣꯔꯁꯀꯤ ꯄꯥꯔꯁꯣꯅꯦꯜ ꯇꯔꯨꯛ ꯌꯥꯎꯔꯒ ꯄꯨꯟꯅ ꯃꯤꯑꯣꯏ 159 ꯂꯥꯏꯆꯠ ꯑꯁꯤꯒꯤ ꯅꯧꯅ ꯄꯣꯖꯤꯇꯤꯚ ꯑꯣꯏꯈꯤ ꯍꯥꯏꯔꯤ꯫ ꯁ꯭ꯇꯦꯠ ꯑꯁꯤꯒꯤ ꯑꯣꯏꯅ ꯂꯥꯏꯆꯠ ꯑꯁꯤꯒꯤ ꯑꯄꯨꯟꯕ ꯄꯣꯖꯤꯇꯤꯚ ꯑꯣꯏꯕ ꯃꯁꯤꯡ 22,318, ꯃꯁꯤꯗ ꯖꯦꯅꯔꯦꯜ ꯄꯣꯄꯨꯂꯦꯁꯟꯒꯤ 19,401, ꯁꯦꯟꯇ꯭ꯔꯦꯜ ꯁꯦꯀ꯭ꯌꯨꯔꯤꯇꯤ ꯄꯥꯔꯁꯣꯅꯦꯜꯒꯤ 2,917 ꯁꯨꯔꯦ ꯑꯃꯁꯨꯡ ꯑꯦꯛꯇꯤꯚ ꯀꯦꯁ 2,828꯫ ꯃꯁꯤꯗ ꯖꯦꯅꯔꯦꯜ ꯄꯣꯄꯨꯂꯦꯁꯟꯒꯤ 2,618, ꯁꯦꯟꯇ꯭ꯔꯦꯜ ꯁꯦꯀ꯭ꯌꯨꯔꯤꯇꯤ ꯄꯥꯔꯁꯣꯅꯦꯜꯒꯤ 210ꯗ ꯂꯩꯔꯤ ꯍꯥꯏꯔꯤ꯫ ꯍꯧꯈꯤꯕ ꯄꯨꯡ 24 ꯑꯁꯤꯗ ꯂꯥꯏꯆꯠ ꯑꯁꯤꯗꯒꯤ ꯐꯗꯨꯅ ꯃꯤꯑꯣꯏ 194 ꯗꯤꯁꯆꯥꯔꯖ ꯇꯧꯈ꯭ꯔꯦ꯫ ꯗꯤꯁꯆꯥꯔꯖ ꯇꯧꯈꯤꯕꯁꯤꯡ ꯑꯗꯨ CAPFꯀꯤ ꯑꯅꯤ, ꯍꯣꯝ ꯑꯥꯏꯁꯣꯂꯦꯁꯟꯒꯤ 153, ꯂꯝꯕꯣꯏ ꯈꯣꯡꯅꯥꯡꯈꯣꯡꯗꯒꯤ 13, ꯂꯥꯟꯐꯥꯗ ꯑꯃ, ꯌꯨꯅꯥꯀꯣꯗ ꯇꯔꯦꯠ, RD ꯋꯤꯡꯗ ꯇꯔꯨꯛ, ꯊꯧꯕꯥꯜꯗ ꯇꯔꯦꯠ, ꯂꯝꯗꯤꯡꯗ ꯑꯅꯤ ꯑꯃꯁꯨꯡ ꯀꯥꯡꯄꯣꯛꯄꯤꯗ ꯑꯍꯨꯝꯅꯤ꯫ ꯂꯣꯏꯅꯅ ꯂꯥꯏꯆꯠ ꯑꯁꯤꯗꯒꯤ ꯄꯨꯟꯅ ꯃꯤꯑꯣꯏ 19,259, ꯃꯁꯤꯗ ꯖꯦꯅꯔꯦꯜ ꯄꯣꯄꯨꯂꯦꯁꯟꯒꯤ 16,556, ꯁꯦꯟꯇ꯭ꯔꯦꯜ ꯁꯦꯀ꯭ꯌꯨꯔꯤꯇꯤ ꯄꯥꯔꯁꯣꯅꯦꯜꯗꯒꯤ 2,703 ꯍꯧꯖꯤꯛ ꯐꯥꯎꯕꯗ ꯐꯈ꯭ꯔꯦ ꯍꯥꯏꯔꯤ꯫ ꯑꯗꯨꯒ ꯑꯇꯣꯞꯄ ꯄꯥꯎ ꯑꯃꯅ, ꯏꯔꯪ ꯊꯣꯡ ꯅꯣꯡꯃ ꯅꯤꯅꯤꯗ ꯂꯣꯏꯁꯤꯟꯕꯒꯤ ꯋꯥꯐꯝ ꯂꯩꯇ꯭ꯔꯤ, ꯀꯅꯥꯃꯠꯇꯅ ꯊꯕꯛ ꯁꯨꯍꯧꯗꯦ꯫ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯂꯩꯔꯤꯕ ꯏꯔꯪ ꯊꯣꯡ ꯊꯥ ꯑꯁꯤꯒꯤ 1ꯗ ꯇꯠꯈꯤꯕꯒ ꯂꯣꯏꯅꯅ ꯃꯅꯤꯄꯨꯔ ꯒꯣꯚꯔꯟꯃꯦꯟꯠꯀꯤ ꯃꯥꯏꯀꯩꯗꯒꯤ ꯅꯕꯦꯝꯕꯔ 14 ꯐꯥꯎꯕꯒꯤ ꯃꯅꯨꯡꯗ ꯂꯣꯏꯁꯤꯟꯒꯅꯤ ꯍꯥꯏꯅ ꯊꯥꯖꯕ ꯄꯤꯈ꯭ꯔꯕꯁꯨ, ꯍꯧꯖꯤꯛ ꯑꯣꯏꯔꯤꯕ ꯐꯤꯕꯝ ꯑꯁꯤ ꯌꯦꯡꯂꯒ ꯂꯥꯛꯂꯤꯕ ꯅꯣꯡꯃ ꯅꯤꯅꯤꯗ ꯂꯣꯏꯁꯤꯟꯕꯒꯤ ꯋꯥꯐꯝ ꯂꯩꯇ꯭ꯔꯤ꯫ ꯏꯔꯪ ꯊꯣꯡ ꯁꯦꯝꯖꯤꯟ ꯁꯥꯖꯤꯜꯂꯤꯕ ꯑꯁꯤꯒꯤ ꯃꯇꯥꯡꯗ ꯑꯩꯈꯣꯏꯒꯤ ꯄꯣꯛꯅꯐꯝ ꯄꯥꯎꯃꯤꯅ ꯃꯐꯝ ꯑꯗꯨꯗ ꯆꯠꯇꯨꯅ ꯌꯦꯡꯁꯤꯜꯂꯨꯕꯗ ꯊꯣꯡ ꯑꯁꯤ ꯅꯧꯅ ꯁꯦꯝꯖꯤꯟꯕꯒꯤ ꯊꯕꯛꯇ ꯀꯔꯤꯒꯨꯝꯕ ꯃꯆꯤ ꯑꯃꯠꯇ ꯂꯦꯡꯗꯅ ꯂꯩꯔꯝꯕ ꯊꯦꯡꯅꯈꯤ꯫ ꯊꯥ ꯑꯁꯤꯒꯤ 11ꯗ ꯊꯣꯡ ꯑꯁꯤ ꯅꯧꯅ ꯁꯦꯝꯖꯤꯟꯅꯕꯒꯤꯗꯃꯛ ꯇꯦꯡꯅꯧꯄꯜꯗꯒꯤ ꯄꯨꯔꯛꯄ ꯊꯣꯡꯒꯤ ꯁꯔꯨꯛꯁꯤꯡ ꯍꯥꯞꯆꯤꯟꯅꯕ ꯍꯣꯠꯅꯕꯗ ꯉꯝꯗꯕꯗꯒꯤ ꯇꯨꯔꯦꯜꯗ ꯑꯃꯨꯛ ꯍꯟꯅ ꯇꯥꯁꯤꯟꯈꯤꯕ ꯑꯗꯨꯗꯤ ꯏꯟꯗꯤꯌꯥꯟ ꯑꯥꯔꯃꯤꯒꯤ 52ꯁꯨꯕ ꯏꯟꯖꯤꯅꯤꯌꯥꯔ ꯔꯦꯖꯤꯃꯦꯟꯠꯅ ꯂꯧꯈꯠꯇꯨꯅ ꯑꯃꯨꯛ ꯍꯟꯅ ꯁꯦꯝꯖꯤꯟꯅꯕꯒꯤꯗꯃꯛ ꯊꯝꯕ ꯊꯦꯡꯅꯔꯛꯈꯤ꯫ ꯑꯗꯨꯕꯨ ꯃꯈꯥ ꯇꯥꯅ ꯁꯦꯝꯖꯤꯟꯅꯕꯒꯤꯗꯃꯛ ꯃꯊꯧ ꯇꯥꯕ ꯋꯥꯀꯔꯁꯤꯡ ꯁꯤꯖꯤꯟꯅꯗꯨꯅ ꯍꯣꯠꯅꯕꯒꯤ ꯊꯕꯛꯇꯤ ꯄꯨꯝꯂꯦꯞ ꯂꯦꯞꯂꯝꯈꯤ꯫ ꯊꯣꯡ ꯑꯁꯤ ꯇꯠꯈꯤꯕꯅ ꯃꯅꯤꯄꯨꯔꯒꯤ ꯇꯉꯥꯏꯐꯗꯕ ꯄꯣꯠꯂꯝꯁꯤꯡ ꯄꯨꯁꯤꯜꯂꯛꯄꯗ ꯑꯄꯟꯕ ꯑꯣꯏꯕꯇ ꯅꯠꯇꯅ ꯇꯃꯦꯡꯂꯣꯡ ꯑꯃꯁꯨꯡ ꯅꯣꯅꯦ ꯗꯤꯁꯇ꯭ꯔꯤꯛꯀꯤ ꯃꯤꯌꯥꯝꯅ ꯆꯠꯊꯣꯛ ꯆꯠꯁꯤꯟꯗ ꯆꯥꯎꯅ ꯑꯄꯟꯕ ꯑꯣꯏꯗꯨꯅ ꯂꯥꯛꯈꯤꯕꯅꯤ꯫ ꯍꯤꯔꯝ ꯑꯁꯤꯒꯤ ꯃꯇꯥꯡꯗ ꯃꯅꯤꯄꯨꯔ ꯒꯣꯚꯔꯟꯃꯦꯟꯠꯀꯤ ꯊꯥ ꯑꯁꯤꯒꯤ 9ꯗ ꯐꯣꯔꯦꯁꯠ ꯑꯦꯟ ꯏꯟꯚꯥꯏꯔꯟꯃꯦꯟꯠ ꯃꯤꯅꯤꯁꯇꯔ ꯑꯋꯥꯡꯕꯧ ꯅ꯭ꯌꯨꯃꯥꯏ ꯃꯐꯝ ꯑꯗꯨꯗ ꯊꯥꯗꯨꯅ ꯊꯣꯡ ꯑꯁꯤꯒꯤ ꯁꯦꯝꯖꯤꯟ ꯁꯥꯖꯤꯟꯕꯒꯤ ꯊꯕꯛ ꯌꯦꯡꯁꯤꯟꯍꯟꯈꯤꯕꯅꯤ꯫ ꯃꯍꯥꯛꯀꯤ ꯃꯥꯏꯀꯩꯗꯒꯤ ꯏꯔꯪ ꯚꯦꯂꯤ ꯕ꯭ꯔꯤꯖ ꯑꯁꯤ NHIDCL, ꯍꯥꯏꯕꯗꯤ National Highways and Infrastructure Development Corporation Limited ꯑꯃꯁꯨꯡ ꯏꯟꯗꯤꯌꯥꯟ ꯑꯥꯔꯃꯤꯒꯤ 52ꯁꯨꯕ ꯏꯟꯖꯤꯅꯤꯌꯥꯔꯤꯡ ꯔꯦꯖꯤꯃꯦꯟꯠꯅ ꯀꯟꯅ ꯍꯣꯠꯅꯗꯨꯅ ꯑꯊꯨꯕ ꯃꯇꯝꯗ ꯁꯥꯕ ꯂꯣꯏꯁꯤꯜꯂꯒꯅꯤ꯫ ꯌꯥꯝꯗ꯭ꯔꯕꯗ ꯊꯥ ꯑꯁꯤꯒꯤ 14 ꯐꯥꯎꯕꯒꯤ ꯃꯅꯨꯡꯗ ꯁꯥꯕ ꯂꯣꯏꯗꯨꯅ ꯃꯅꯤꯄꯨꯔꯒꯤ ꯅꯤꯉꯣꯜ ꯆꯥꯛꯀꯧꯕ ꯃꯃꯥꯡꯗ ꯊꯣꯡ ꯑꯁꯤ ꯑꯃꯨꯛ ꯍꯟꯅ ꯃꯤꯌꯥꯝꯗ ꯈꯨꯠꯁꯤꯟꯅꯒꯅꯤ ꯍꯥꯏꯅ ꯊꯝꯈꯤꯕꯅꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯍꯅ ꯊꯣꯡ ꯑꯁꯤꯒꯤ ꯃꯇꯥꯡꯗ ꯌꯨꯅꯤꯌꯟ ꯇ꯭ꯔꯥꯟꯁꯄꯣꯔꯠ ꯃꯤꯅꯤꯁꯇꯔꯒ ꯋꯥꯔꯤ ꯁꯥꯟꯅꯗꯨꯅ ꯑꯊꯨꯕ ꯃꯇꯝꯗ ꯑꯃꯨꯛ ꯍꯟꯅ ꯁꯦꯝꯖꯤꯟꯅꯕꯒꯤꯗꯃꯛ ꯍꯥꯏꯖꯈ꯭ꯔꯦ ꯍꯥꯏꯅꯁꯨ ꯃꯤꯅꯤꯁꯇꯔ ꯑꯋꯥꯡꯕꯧꯅ ꯍꯥꯏꯈꯤ꯫ ꯁ꯭ꯇꯦꯠ ꯑꯁꯤꯒꯤ ꯇ꯭ꯔꯥꯟꯁꯄꯣꯔꯠ ꯀꯝꯃ꯭ꯌꯨꯅꯤꯀꯦꯁꯟꯗ ꯑꯆꯧꯕ ꯄꯥꯝꯕꯩ ꯑꯃ ꯑꯣꯏꯔꯤꯕ ꯊꯣꯡ ꯑꯁꯤ RCC bridge ꯑꯣꯏꯍꯟꯅꯕ ꯇꯉꯥꯏꯐꯗꯕ ꯁꯦꯟꯐꯝ ꯑꯗꯨ ꯁꯦꯡꯁꯟ ꯇꯧꯈ꯭ꯔꯦ꯫ ꯑꯗꯨꯕꯨ ꯇꯦꯟꯗꯔ ꯇꯧꯕꯗ ꯕꯤꯜꯗꯔ ꯂꯥꯛꯇꯕꯗꯒꯤ ꯊꯣꯡ ꯁꯥꯕꯒꯤ ꯊꯕꯛ ꯊꯤꯟꯊꯕꯅꯤ꯫ ꯆꯤꯐ ꯃꯤꯅꯤꯁꯇꯔꯒꯤ ꯃꯥꯏꯀꯩꯗꯒꯤ NHIDCLꯗ ꯑꯊꯨꯕ ꯃꯇꯝꯗ ꯊꯣꯡ ꯑꯁꯤ ꯑꯃꯨꯛ ꯍꯟꯅ ꯑꯊꯨꯕ ꯃꯇꯝꯗ ꯁꯦꯝꯖꯤꯟꯅꯕ ꯋꯥꯐꯝꯁꯨ ꯊꯝꯈ꯭ꯔꯦ ꯍꯥꯏꯅ ꯃꯤꯅꯤꯁꯇꯔ ꯑꯋꯥꯡꯕꯧ ꯅ꯭ꯌꯨꯃꯥꯏꯅ ꯐꯣꯡꯗꯣꯛꯈꯤꯕꯅꯤ꯫ ꯁ꯭ꯇꯦꯠꯀꯤ ꯇ꯭ꯔꯥꯟꯁꯄꯣꯔꯠꯁꯨ ꯄꯥꯏꯔꯤꯕ ꯆꯤꯐ ꯃꯤꯅꯤꯁꯇꯔ N Biren ꯁꯤꯡꯍꯅ ꯊꯥ ꯑꯁꯤꯒꯤ 15ꯗ ꯃꯍꯥꯛꯀꯤ ꯐꯦꯁꯕꯨꯛ ꯑꯦꯀꯥꯎꯟꯠꯇ ꯃꯤꯌꯥꯝꯗ ꯄꯤꯈꯤꯕ ꯃꯦꯁꯦꯖ ꯑꯃꯗ ꯍꯧꯖꯤꯛ ꯇꯠꯇꯨꯅ ꯂꯩꯔꯤꯕ ꯏꯔꯪ ꯊꯣꯡ ꯑꯁꯤ ꯑꯊꯨꯕ ꯃꯇꯝꯗ ꯂꯥꯟꯕ ꯌꯥꯔꯒꯅꯤ꯫ ꯀꯟꯇ꯭ꯔꯦꯛꯇꯔ ꯑꯃꯁꯨꯡ ꯏꯟꯗꯤꯌꯟ ꯑꯥꯔꯃꯤꯒꯤ ꯏꯟꯖꯤꯅꯤꯌꯥꯔꯁꯤꯡꯒꯤ ꯇꯤꯝꯅ ꯑꯍꯤꯡ ꯅꯨꯡꯊꯤꯜ ꯅꯥꯏꯗꯅ ꯊꯕꯛ ꯁꯨꯔꯤ꯫ ꯊꯥ ꯑꯁꯤꯒꯤ 11ꯗ ꯅꯥꯟꯊꯈꯤꯕ ꯊꯣꯡꯒꯤ ꯁꯔꯨꯛ ꯑꯗꯨ ꯆꯤꯡꯈꯠꯇꯨꯅ ꯄꯥꯟꯈꯠꯄ ꯍꯧꯔꯦ꯫ ꯃꯤꯌꯥꯝꯗ ꯈꯨꯗꯣꯡꯆꯥꯗꯕ ꯊꯣꯛꯍꯟꯕꯒꯤꯗꯃꯛ ꯅꯨꯡꯉꯥꯏꯇꯕ ꯐꯣꯡꯗꯣꯛꯆꯔꯤ ꯍꯥꯏꯕ ꯋꯥꯐꯝ ꯊꯝꯈꯤꯕꯅꯤ꯫ ꯑꯃꯔꯣꯝꯗ ꯍꯧꯖꯤꯛ ꯑꯣꯏꯔꯤꯕ ꯏꯔꯪ ꯊꯣꯡꯒꯤ ꯐꯤꯕꯝ ꯌꯦꯡꯁꯤꯟꯅꯕ ꯃꯐꯝ ꯑꯁꯤꯗ ꯆꯠꯂꯨꯕꯗ ꯊꯣꯡ ꯑꯁꯤ ꯀꯔꯤꯒꯨꯝꯕ ꯐꯤꯕꯝ ꯑꯃꯠꯇꯗ ꯄꯥꯟꯈꯠꯄ ꯍꯧꯗ꯭ꯔꯤ꯫ ꯊꯥ ꯑꯁꯤꯒꯤ 11ꯗ ꯊꯣꯡ ꯑꯁꯤ ꯄꯥꯟꯈꯠꯅꯕ ꯍꯣꯠꯅꯕꯗ ꯅꯥꯟꯊꯈꯤꯕ ꯊꯣꯡꯒꯤ ꯁꯔꯨꯛ ꯑꯗꯨꯗꯤ ꯆꯤꯡꯈꯠꯂꯦ꯫ ꯑꯗꯨꯕꯨ ꯊꯣꯡ ꯑꯁꯤ ꯑꯃꯨꯛ ꯍꯟꯅ ꯁꯥꯅꯕꯒꯤꯗꯃꯛ ꯃꯐꯝ ꯑꯁꯤꯗ ꯀꯅꯥꯒꯨꯝꯕ ꯋꯥꯀꯔ ꯑꯃꯠꯇ ꯂꯩꯕ ꯊꯦꯡꯅꯈꯤꯗꯦ꯫ ꯃꯐꯝ ꯑꯁꯤꯗ ꯂꯩꯔꯝꯕ ꯑꯥꯔꯃꯤꯒꯤ ꯄꯥꯔꯁꯣꯅꯦꯜ ꯈꯔꯅ ꯐꯣꯡꯗꯣꯔꯛꯄ ꯃꯇꯨꯡ ꯏꯟꯅ ꯊꯣꯡ ꯑꯁꯤ ꯂꯣꯏꯁꯤꯟꯕꯗ ꯅꯨꯃꯤꯠ ꯀꯌꯥꯅꯤ ꯆꯪꯒꯗꯕꯅꯣ ꯍꯥꯏꯕ ꯉꯝꯗ꯭ꯔꯤ ꯍꯥꯏꯅ ꯐꯣꯡꯗꯣꯔꯛꯈꯤ꯫ ꯄꯟꯕ ꯌꯥꯏ, ꯊꯥ ꯑꯁꯤꯒꯤ 1ꯗ ꯊꯣꯡ ꯑꯁꯤꯗ ꯂꯩꯉꯣꯏ ꯄꯨꯕ ꯇ꯭ꯔꯛ ꯑꯃ ꯇꯠꯇꯨꯅ ꯇꯥꯁꯤꯟꯈꯤꯕꯗꯒꯤ ꯗ꯭ꯔꯥꯏꯚꯔ ꯑꯃ ꯁꯤꯈꯤꯕꯅꯤ꯫ ꯍꯤꯔꯝ ꯑꯁꯤꯒꯤ ꯃꯇꯥꯡꯗ TDCꯅ ꯊꯣꯡ ꯇꯠꯈꯤꯕꯒꯤ ꯔꯦꯁꯄꯣꯟꯁꯤꯕꯤꯂꯤꯇꯤ ꯑꯁꯤ NHIDCLꯅ ꯄꯨꯒꯗꯕꯅꯤ ꯍꯥꯏꯅ ꯅꯣꯅꯦ ꯑꯃꯁꯨꯡ ꯅꯨꯡꯕꯥ ꯄꯨꯂꯤꯁ ꯁ꯭ꯇꯦꯁꯟꯗ FIR ꯑꯃ ꯇꯧꯗꯨꯅ ꯃꯔꯥꯜ ꯂꯩꯕ NHIDCLꯒꯤ ꯑꯣꯐꯤꯁꯤꯌꯦꯜꯁꯤꯡ ꯐꯥꯗꯨꯅ ꯆꯩꯔꯥꯛ ꯄꯤꯒꯗꯕꯅꯤ ꯍꯥꯏꯕ ꯗꯤꯃꯥꯟ ꯇꯧꯈꯤꯕꯅꯤ꯫ ꯑꯃꯔꯣꯝꯗ, ꯍꯧꯖꯤꯛꯁꯨ ꯊꯣꯡ ꯇꯠꯈꯤꯕꯅ ꯃꯔꯝ ꯑꯣꯏꯔꯒ ꯊꯥ ꯑꯁꯤꯒꯤ 1ꯗꯒꯤ ꯖꯤꯔꯤꯕꯥꯝꯗꯒꯤ ꯊꯣꯛꯂꯛꯄ ꯄꯣꯠ ꯄꯨꯕ ꯇ꯭ꯔꯛ ꯀꯌꯥ ꯂꯝꯕꯤꯗ ꯄꯟꯗꯨꯅ ꯑꯋꯥꯕ ꯈꯥꯡꯗꯨꯅ ꯂꯩꯔꯝꯕꯁꯨ ꯊꯦꯡꯅꯔꯛꯈꯤ꯫ ꯑꯗꯨꯒ ꯑꯇꯣꯞꯄ ꯄꯥꯎ ꯑꯃꯅ, ꯄꯨꯂꯤꯁ ꯄꯥꯔꯁꯣꯅꯦꯜ 94ꯗ ꯂꯨꯄꯥ ꯂꯥꯈ 30ꯒꯤ ꯃꯅꯥ ꯄꯤꯒꯗꯧꯔꯤ꯫ ꯃꯅꯤꯄꯨꯔ ꯄꯨꯂꯤꯁꯀꯤ ꯑꯣꯐꯤꯁꯥꯔ ꯑꯃꯁꯨꯡ ꯄꯥꯔꯁꯣꯅꯦꯜꯁꯤꯡꯅ ꯌꯥꯝꯂꯕ ꯗ꯭ꯔꯒꯁꯤꯡ ꯐꯥꯒꯠꯄ ꯉꯝꯈꯤꯕꯒ ꯂꯣꯏꯅꯅ ꯊꯣꯏꯗꯣꯛ ꯍꯦꯟꯗꯣꯛꯄ ꯊꯕꯛꯁꯤꯡ ꯑꯁꯤꯒ ꯃꯔꯤ ꯂꯩꯅꯅ ꯂꯨꯄꯥ ꯂꯥꯈ 30ꯒꯤ ꯁꯦꯟꯒꯤ ꯃꯅꯥ ꯄꯤꯔꯒꯅꯤ ꯍꯥꯏꯅ ꯂꯥꯎꯊꯣꯛꯈ꯭ꯔꯦ꯫ ꯃꯁꯤꯒꯤ ꯃꯇꯥꯡꯗ ꯉꯁꯤ ꯍꯣꯝꯒꯤ ꯊꯕꯛ ꯄꯨꯕ ꯖꯣꯏꯟꯠ ꯁꯦꯀ꯭ꯔꯦꯇꯔꯤ ꯔꯦꯍꯥꯅꯨꯗꯤꯟ ꯆꯧꯙꯨꯔꯤꯅ ꯆꯦꯔꯣꯜ ꯑꯃ ꯊꯣꯛꯈ꯭ꯔꯦ꯫ ꯁꯦꯟꯒꯤ ꯃꯅꯥ ꯄꯤꯒꯗꯕ ꯑꯣꯐꯤꯁꯥꯔꯁꯤꯡ ꯑꯃꯗꯤ ꯄꯥꯔꯁꯣꯅꯦꯜꯁꯤꯡ ꯑꯗꯨ ꯊꯧꯕꯥꯜ ꯗꯤꯁꯇ꯭ꯔꯤꯛ ꯄꯨꯂꯤꯁ ꯑꯃꯁꯨꯡ ꯕꯤꯁꯅꯨꯄꯨꯔ ꯗꯤꯁꯇ꯭ꯔꯤꯛ ꯄꯨꯂꯤꯁꯀꯤꯅꯤ꯫ ꯊꯧꯕꯥꯜ ꯗꯤꯁꯇ꯭ꯔꯤꯛꯀꯤ ꯑꯣꯐꯤꯁꯥꯔ ꯅꯤꯄꯥꯟ ꯑꯃꯁꯨꯡ ꯑꯇꯩ ꯔꯦꯡꯛꯀꯤ ꯄꯥꯔꯁꯣꯅꯦꯜꯁꯤꯡ ꯌꯥꯎꯅ ꯄꯨꯟꯅ ꯃꯤꯑꯣꯏ 50ꯅꯤ ꯑꯃꯗꯤ ꯕꯤꯁꯅꯨꯄꯨꯔ ꯗꯤꯁꯇ꯭ꯔꯤꯛ ꯄꯨꯂꯤꯁꯀꯤꯅ ꯑꯣꯐꯤꯁꯥꯔ ꯇꯔꯨꯛ ꯌꯥꯎꯅ ꯄꯨꯟꯅ ꯄꯥꯔꯁꯣꯅꯦꯜ 44ꯅꯤ꯫ ꯃꯅꯤꯄꯨꯔ ꯒꯣꯚꯔꯟꯃꯦꯟꯠꯅ ꯗ꯭ꯔꯒꯀꯤ ꯃꯥꯌꯣꯛꯇ ꯑꯀꯟꯕ ꯂꯥꯟ ꯑꯃ ꯆꯠꯊꯔꯛꯄꯒ ꯂꯣꯏꯅꯅ ꯇꯣꯉꯥꯟ ꯇꯣꯉꯥꯟꯕ ꯀꯦꯁ ꯑꯅꯤꯗ ꯌꯥꯝꯂꯕ ꯗ꯭ꯔꯒꯁꯤꯡ ꯑꯃꯗꯤ ꯃꯔꯤ ꯂꯩꯅꯕ ꯄꯣꯠꯂꯝꯁꯤꯡ ꯐꯥꯒꯠꯈꯤꯕꯒꯤ ꯄꯨꯛꯅꯤꯡ ꯊꯧꯒꯠꯄ ꯑꯣꯏꯅ ꯃꯇꯝ ꯃꯇꯝꯒꯤ ꯑꯣꯏꯅ ꯃꯅꯥ ꯂꯥꯎꯊꯣꯛꯇꯨꯅ ꯂꯥꯛꯈꯤꯕꯒ ꯂꯣꯏꯅꯅ ꯉꯁꯤꯁꯨ ꯃꯅꯥꯒꯤ ꯁꯦꯟꯐꯝ ꯂꯥꯎꯊꯣꯛꯈꯤꯕꯅꯤ꯫ ꯍꯣꯝ ꯗꯤꯄꯥꯔꯠꯃꯦꯟꯠꯀꯤ ꯆꯦꯔꯣꯜ ꯑꯗꯨꯅ ꯍꯥꯏ, ꯃꯃꯥꯡ ꯊꯥꯒꯤ 29ꯗ ꯊꯧꯕꯥꯜ ꯗꯤꯁꯇ꯭ꯔꯤꯛ ꯄꯨꯂꯤꯁꯅ ꯊꯧꯕꯥꯜ ꯃꯣꯏꯖꯤꯡ ꯑꯋꯥꯡ ꯂꯩꯀꯥꯏꯗ ꯂꯩꯕ ꯇꯥꯃꯨꯗꯤꯟ ꯑꯦꯂꯤꯌꯥꯁ ꯑꯃꯨꯊꯤ, ꯑꯄꯣꯛꯄ ꯍꯕꯤꯕꯨꯔ ꯔꯍꯃꯟ ꯀꯧꯕ ꯑꯃꯒꯤ ꯃꯌꯨꯝꯗꯒꯤ ꯕ꯭ꯔꯥꯎꯟ ꯁꯨꯒꯔ ꯀꯤꯂꯣꯒ꯭ꯔꯥꯝ 435 ꯍꯦꯟꯅ ꯐꯥꯒꯠꯄ ꯉꯝꯈꯤꯕꯒ ꯂꯣꯏꯅꯅ ꯕ꯭ꯔꯥꯎꯟ ꯁꯨꯒꯔ ꯁꯨꯡꯕꯗ ꯁꯤꯖꯤꯟꯅꯕ ꯃꯣꯔꯐꯤꯅꯦꯇꯦꯗ ꯂꯤꯀ꯭ꯋꯤꯗ ꯂꯤꯇꯔ 438 ꯐꯥꯒꯠꯄ ꯉꯝꯈꯤ꯫ ꯅꯤꯁꯥ ꯑꯣꯏꯅ ꯁꯤꯖꯤꯟꯅꯕ ꯌꯥꯝꯂꯕ ꯕ꯭ꯔꯥꯎꯟ ꯁꯨꯒꯔ ꯑꯃꯁꯨꯡ ꯃꯁꯤꯕꯨ ꯁꯨꯡꯕꯗ ꯁꯤꯖꯤꯟꯅꯕ ꯌꯥꯝꯂꯕ ꯄꯣꯠꯂꯝꯁꯤꯡ ꯐꯥꯒꯠꯈꯤꯕ ꯑꯁꯤꯒ ꯃꯔꯤ ꯂꯩꯅꯅ ꯊꯧꯕꯥꯜ ꯄꯨꯂꯤꯁꯅ ꯀꯦꯁ ꯑꯃ ꯂꯧꯈꯠꯈꯤꯕꯅꯤ꯫ ꯗ꯭ꯔꯒꯁꯤꯡ ꯐꯥꯒꯠꯈꯤꯕ ꯑꯁꯤꯒ ꯃꯔꯤ ꯂꯩꯅꯅ ꯁ꯭ꯇꯦꯠ ꯒꯣꯚꯔꯟꯃꯦꯟꯠꯅ ꯂꯨꯄꯥ ꯂꯥꯈ 20ꯒꯤ ꯁꯦꯟꯐꯝ ꯃꯅꯥ ꯑꯣꯏꯅ ꯄꯤꯒꯅꯤ ꯍꯥꯏꯅ ꯂꯥꯎꯊꯣꯛꯈꯤꯕꯒ ꯂꯣꯏꯅꯅ ꯃꯅꯥ ꯑꯁꯤ ꯊꯧꯕꯥꯜ ꯗꯤꯁꯇ꯭ꯔꯤꯛꯀꯤ SP, additional SP ꯑꯅꯤ, ꯏꯟꯁꯄꯦꯛꯇꯔ ꯑꯅꯤ, SI ꯑꯍꯨꯝ, ASI ꯑꯃ ꯑꯃꯗꯤ ꯑꯇꯩ ꯔꯦꯡꯛꯀꯤ ꯄꯥꯔꯁꯣꯅꯦꯜꯁꯤꯡ ꯄꯨꯟꯅ 50ꯗ ꯄꯤꯒꯗꯕꯅꯤ꯫ ꯕꯤꯁꯅꯨꯄꯨꯔ ꯗꯤꯁꯇ꯭ꯔꯤꯛ ꯄꯨꯂꯤꯁꯀꯤ ꯀꯥꯡꯕꯨꯅ ꯃꯃꯥꯡ ꯊꯥꯒꯤ 28ꯗ ꯃꯌꯥꯡ ꯏꯝꯐꯥꯜ ꯄꯨꯂꯤꯁꯅ ꯀꯣꯟꯕ ꯕꯦꯡꯒꯨꯜ ꯑꯃꯗꯤ ꯀꯩꯕꯨꯜ ꯂꯝꯖꯥꯎ ꯄꯨꯂꯤꯁꯅ ꯀꯣꯟꯕ ꯈꯣꯔꯗꯥꯛ ꯏꯆꯤꯟꯗꯒꯤ ꯕ꯭ꯔꯥꯎꯟ ꯁꯨꯒꯔ ꯀꯤꯂꯣꯒ꯭ꯔꯥꯝ 74 ꯐꯥꯒꯠꯈꯤ ꯍꯥꯏꯔꯤ꯫ ꯗꯤꯁꯇ꯭ꯔꯤꯛ ꯄꯨꯂꯤꯁꯀꯤ ꯀꯥꯡꯕꯨ ꯑꯃꯅ ꯈꯣꯔꯗꯥꯛ ꯏꯆꯤꯟꯗ ꯂꯩꯕ ꯌꯣꯠꯀꯤ ꯊꯣꯡ ꯃꯅꯥꯛꯇꯒꯤ ꯄꯦꯔꯣꯠ ꯒ꯭ꯔꯤꯟ ꯃꯆꯨꯒꯤ ꯆꯦꯚ꯭ꯔꯣꯂꯦꯠ ꯀꯥꯔ ꯑꯃ ꯆꯦꯛ ꯇꯧꯕꯗ ꯌꯥꯝꯂꯕ ꯗ꯭ꯔꯒꯁꯤꯡ ꯊꯦꯡꯅꯈꯤꯕꯒ ꯂꯣꯏꯅꯅ ꯃꯈꯥ ꯇꯥꯅ ꯂꯧꯈꯠꯄ ꯊꯕꯛꯁꯤꯡꯗ ꯏꯝꯐꯥꯜ ꯋꯦꯁ ꯗꯤꯁꯇ꯭ꯔꯤꯛꯀꯤ ꯃꯌꯥꯡ ꯏꯝꯐꯥꯜ ꯄꯨꯂꯤꯁꯅ ꯀꯣꯟꯕ ꯃꯌꯥꯡ ꯏꯝꯐꯥꯜ ꯕꯦꯡꯒꯨꯜꯗꯒꯤ ꯃꯈꯥ ꯇꯥꯅ ꯗ꯭ꯔꯒꯁꯤꯡ ꯐꯥꯒꯠꯇꯨꯅ ꯀꯤꯂꯣꯒ꯭ꯔꯥꯝ 74ꯒꯤ ꯕ꯭ꯔꯥꯎꯟ ꯁꯨꯒꯔꯁꯤꯡ ꯐꯥꯒꯠꯈꯤꯕꯅꯤ꯫ ꯃꯁꯤꯒꯤ ꯃꯇꯥꯡꯗ ꯀꯩꯕꯨꯜ ꯂꯝꯖꯥꯎ ꯄꯨꯂꯤꯁꯅ ꯀꯦꯁ ꯑꯃ ꯂꯧꯈꯠꯈꯤꯕꯅꯤ꯫ ꯕꯤꯁꯅꯨꯄꯨꯔ ꯗꯤꯁꯇ꯭ꯔꯤꯛ ꯄꯨꯂꯤꯁꯀꯤ ꯀꯥꯡꯕꯨꯅ ꯂꯧꯈꯠꯂꯤꯕ ꯊꯕꯛꯁꯤꯡ ꯑꯗꯨꯕꯨ ꯃꯁꯛ ꯈꯪꯕ ꯑꯃꯗꯤ ꯄꯨꯛꯅꯤꯡ ꯊꯧꯒꯠꯄ ꯎꯠꯇꯨꯅ ꯂꯨꯄꯥ ꯂꯥꯈ 20ꯒꯤ ꯁꯦꯟꯐꯝ ꯃꯅꯥ ꯑꯣꯏꯅ ꯄꯤꯔꯒꯅꯤ ꯍꯥꯏꯅ ꯉꯁꯤ ꯂꯥꯎꯊꯣꯛꯈꯤꯕꯅꯤ꯫ ꯃꯅꯥ ꯐꯪꯕ ꯑꯁꯤꯗ ꯌꯥꯎꯒꯗꯕ ꯄꯥꯔꯁꯣꯅꯦꯜ 44ꯒꯤ ꯃꯅꯨꯡꯗ ꯕꯤꯁꯅꯨꯄꯨꯔ SP, additional SP ꯑꯃ, ꯁꯨꯕꯦꯗꯥꯔ ꯑꯃ, SI ꯑꯅꯤ, ASI ꯑꯅꯤ ꯑꯃꯗꯤ ꯑꯇꯩ ꯔꯦꯡꯛꯀꯤ ꯄꯥꯔꯁꯣꯅꯦꯜꯁꯤꯡ ꯌꯥꯎꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫